ꯅꯣꯡꯃ ꯃꯌꯥꯡ ꯀꯪꯂꯕ, ꯆꯥꯅꯤꯡꯉꯥꯏ ꯐꯪꯗ꯭ꯔꯕ ꯂꯝꯍꯨꯏ ꯑꯃ ꯆꯥꯅꯕ ꯈꯔꯗꯪ ꯐꯪꯕ꯭ꯔꯥ ꯌꯦꯡꯒꯦ ꯍꯥꯏꯗꯨꯅ ꯎꯃꯪꯗ ꯑꯁꯨꯝ ꯂꯥꯛꯂꯝꯕ ꯑꯣꯏꯔꯦ꯫ ꯂꯝꯍꯨꯏꯗꯨꯅ ꯑꯁꯨꯝ ꯂꯥꯛꯄꯗ ꯁꯥꯃꯨ ꯑꯁꯤꯕ ꯑꯃ ꯎꯃꯪꯗ ꯇꯥꯗꯨꯅ ꯂꯩꯔꯝꯕ ꯊꯦꯡꯅꯔꯦꯗꯣ꯫ ꯃꯥꯅ, "ꯅꯨꯡꯉꯥꯏꯔꯦꯗ ꯁꯥꯔꯤꯁꯣ" ꯍꯥꯏꯗꯨꯅ ꯍꯔꯥꯎ ꯍꯔꯥꯎ ꯃꯅꯥꯛꯇ ꯆꯪꯁꯤꯜꯂꯒ, "ꯀꯗꯥꯏꯗ ꯆꯥꯁꯤꯒꯦ?" ꯍꯥꯏꯗꯨꯅ ꯑꯁꯨꯝ ꯌꯦꯡꯂꯛꯄꯗ ꯌꯥꯡꯂꯦꯟꯒꯤ ꯑꯍꯣꯕ ꯁꯔꯨꯛ ꯁꯌꯣꯟ ꯐꯪꯕ ꯃꯐꯝ ꯑꯗꯨ ꯂꯩꯔꯝꯗꯨꯅ ꯃꯗꯨꯗ ꯂꯝꯍꯨꯏ ꯃꯆꯤꯟ ꯑꯇꯨꯝꯕ ꯑꯗꯨ ꯊꯤꯡꯖꯤꯟꯗꯨꯅ ꯆꯥꯕ ꯍꯧꯔꯛꯑꯦꯗꯣ꯫ ꯅꯨꯃꯤꯠ ꯈꯨꯗꯤꯡꯒꯤ ꯆꯥꯁꯤꯜꯂꯛꯄꯗꯨꯗ ꯁꯥꯃꯨ ꯃꯕꯨꯛ ꯃꯅꯨꯡ ꯑꯗꯨ ꯍꯣꯇ꯭ꯔꯣꯡ ꯍꯣꯔꯕ ꯑꯣꯏꯔꯦ꯫ ꯍꯧꯖꯤꯛꯇꯤ ꯂꯝꯍꯨꯏ ꯑꯗꯨ ꯁꯥꯃꯨꯒꯤ ꯃꯕꯨꯛ ꯃꯅꯨꯡꯗ ꯆꯪꯗꯨꯅ ꯃꯅꯤꯡ ꯇꯦꯛꯄ ꯃꯈꯩ ꯆꯥꯔꯛꯄꯗꯨꯗꯗꯤ ꯑꯣꯛꯃꯨꯛ ꯅꯣꯏꯕ ꯍꯥꯏꯕꯗꯨ ꯍꯦꯛ ꯌꯧꯕꯅꯤ꯫ ꯃꯥꯒꯤ ꯅꯨꯡꯉꯥꯏꯖꯕꯤ ꯍꯥꯏꯕꯗꯨ ꯈꯝ ꯊꯦꯡꯉꯦ꯫ ꯁꯥꯃꯨ ꯑꯗꯨ ꯃꯉꯣꯟꯗꯗꯤ ꯂꯩꯅꯕ ꯌꯨꯝꯁꯨ, ꯆꯥꯅꯕ ꯄꯩꯕ ꯄꯨꯀꯩꯁꯨ ꯑꯅꯤꯃꯛ ꯍꯦꯛ ꯑꯣꯏꯔꯦ꯫ ꯑꯁꯨꯝꯅ ꯂꯝꯍꯨꯏꯗꯣ ꯅꯨꯃꯤꯠ ꯀꯌꯥꯅꯤ ꯁꯥꯃꯨ ꯃꯕꯨꯛ ꯃꯅꯨꯡꯗꯨꯗ ꯂꯩꯗꯨꯅ ꯑꯁꯨꯝ ꯆꯥꯔꯛꯄꯗꯒꯤ ꯅꯨꯡꯁꯥ ꯁꯥꯒꯠꯂꯛꯄꯗ ꯁꯥꯃꯨ ꯃꯎꯜ ꯑꯗꯨ ꯆꯞ ꯇꯤꯡꯈꯠꯂꯛꯄꯗꯒꯤ ꯆꯪꯐꯝ ꯑꯍꯣꯕꯗꯨ ꯊꯣꯛ ꯐꯨꯟꯖꯤꯟ ꯊꯣꯛꯈ꯭ꯔꯦ꯫ ꯀꯔꯥꯝ ꯆꯥꯎꯕ ꯂꯝꯍꯨꯏ ꯑꯋꯥꯕ ꯇꯥꯔꯦ꯫ ꯀꯔꯝꯅꯣ ꯊꯣꯛꯀꯗꯕꯁꯨ ꯊꯣꯛꯐꯝ ꯂꯩꯇ꯭ꯔꯦ꯫ ꯁꯥꯃꯨ ꯃꯕꯨꯛ ꯃꯅꯨꯡꯗ ꯂꯝꯍꯨꯏ ꯑꯗꯨ ꯆꯣꯡ ꯆꯣꯡꯗꯨꯅ ꯊꯔꯣ ꯃꯥꯂꯣ ꯑꯣꯟꯗꯨꯅ ꯅꯨꯃꯤꯠ ꯈꯔꯅꯤꯗꯤ ꯋꯥꯅ ꯂꯦꯜꯂꯕ ꯑꯣꯏꯔꯦ꯫ ꯅꯣꯡꯃ ꯅꯤꯡꯊꯧꯒꯤ ꯃꯅꯥꯏꯁꯤꯡꯅ ꯅꯤꯡꯊꯧꯒꯤ ꯃꯥꯡꯈꯤꯕ ꯁꯥꯃꯨ ꯑꯗꯨ ꯊꯤꯕ ꯂꯥꯛꯄꯗ ꯎꯃꯪꯗ ꯁꯥꯃꯨ ꯑꯁꯤꯕꯗꯨ ꯊꯦꯡꯅꯔꯦꯗꯣ꯫ "ꯑꯦ, ꯑꯦ, ꯏꯅꯤꯡꯊꯧꯒꯤ ꯃꯥꯡꯈꯤꯕ ꯁꯥꯃꯨꯗꯨꯗꯤ ꯁꯤꯗ ꯁꯤꯗꯨꯅ ꯂꯩꯔꯦꯗꯅ" ꯍꯥꯏꯅ ꯃꯄꯥꯟꯗ ꯋꯥ ꯋꯥ ꯇꯧꯅꯕꯗꯨ ꯃꯅꯨꯡꯗꯒꯤ ꯂꯝꯍꯨꯏꯗꯨꯅ ꯇꯥꯔꯕ ꯑꯣꯏꯔꯦ꯫ ꯂꯧꯁꯤꯡ ꯁꯤꯡꯈ꯭ꯔꯕ ꯂꯝꯍꯨꯏꯅꯤ꯫ ꯍꯧꯖꯤꯛꯇꯤ ꯃꯄꯥꯜ ꯊꯣꯛꯅꯕ ꯄꯥꯝꯕꯩ ꯑꯃ ꯐꯪꯂꯦꯗꯣ꯫ ꯅꯤꯡꯊꯧꯒꯤ ꯃꯅꯥꯏꯁꯤꯡꯅ ꯈꯔ ꯌꯥꯝꯅ ꯅꯛꯁꯤꯜꯂꯛꯂꯦ ꯍꯥꯏꯕ ꯇꯥꯟꯖꯥ ꯑꯗꯨꯗ ꯂꯝꯍꯨꯏꯅ ꯃꯌꯥꯝ ꯇꯥꯅꯕ ꯃꯅꯨꯡꯗꯒꯤ ꯂꯥꯎꯔꯛꯄ ꯑꯣꯏꯔꯦ, "ꯏꯅꯤꯡꯊꯧꯒꯤ ꯃꯅꯥꯏ ꯑꯉꯝꯕ ꯁꯥ, ꯑꯩꯍꯥꯛ ꯅꯤꯡꯊꯧꯒꯤ ꯁꯥꯃꯨ ꯑꯗꯨꯅꯤ꯫ ꯑꯩꯍꯥꯛ ꯌꯥꯡꯂꯦꯟꯗ ꯄꯣꯝꯕꯗꯒꯤ ꯁꯤꯕ ꯇꯥꯔꯕꯗ ꯃꯤ ꯄꯣꯡ ꯎꯗꯕ ꯎꯃꯪ ꯑꯁꯤꯗ ꯂꯥꯛꯇꯨꯅ ꯁꯤꯔꯕꯅꯤ ꯑꯩ꯫ ꯑꯃꯨꯛ ꯍꯤꯡꯒꯠꯂꯛꯄ ꯌꯥꯔꯤ꯫ ꯑꯩꯕꯨ ꯀꯔꯤꯒꯨꯝꯕ ꯃꯌꯥꯝꯅ ꯍꯤꯡꯒꯠꯍꯟꯅꯤꯡꯂꯕꯗꯤ ꯌꯥꯡꯂꯦꯟꯒꯤ ꯑꯍꯣꯕ ꯑꯁꯤꯗ ꯘꯤ ꯍꯩꯖꯤꯟꯕꯤꯔꯛꯑꯣ꯫ ꯑꯗꯨ ꯑꯣꯏꯔꯕꯗꯤ ꯑꯩ ꯁꯣꯏꯗꯅ ꯍꯤꯡꯒꯠꯂꯛꯀꯅꯤ꯫" ꯋꯥ ꯑꯁꯤ ꯇꯥꯕꯗ ꯅꯤꯡꯊꯧꯒꯤ ꯃꯅꯥꯏꯁꯤꯡ ꯑꯗꯨ ꯉꯛꯄꯅ ꯈꯝ ꯊꯦꯡꯈ꯭ꯔꯕ ꯑꯣꯏꯔꯦ꯫ ꯃꯈꯣꯏ ꯈꯔ ꯆꯠꯇꯨꯅ ꯋꯥꯐꯝ ꯑꯁꯤ ꯅꯤꯡꯊꯧꯒꯤ ꯃꯐꯝꯗ ꯍꯪꯒꯠꯂꯨꯔꯦ꯫ ꯃꯥꯡꯈꯤꯕ ꯁꯥꯃꯨꯗꯨ ꯎꯃꯪꯗ ꯁꯤꯗꯨꯅ ꯂꯩꯔꯦ꯫ ꯃꯌꯥꯡꯂꯦꯟꯗ ꯊꯥꯎ ꯍꯩꯖꯤꯜꯂꯕꯗꯤ ꯁꯣꯏꯗꯅ ꯍꯤꯡꯒꯠꯂꯛꯀꯅꯤ ꯇꯥꯕꯗ ꯉꯛꯄꯒ ꯅꯨꯡꯉꯥꯏꯕꯒ ꯑꯅꯤ ꯌꯥꯅꯔꯦꯗꯣ ꯅꯤꯡꯊꯧꯗꯣ꯫ ꯀꯣꯅꯨꯡꯒꯤ ꯄꯨꯀꯩꯗꯒꯤ ꯘꯤ ꯆꯐꯨ ꯃꯌꯥꯝ ꯍꯣꯟꯊꯗꯨꯅ ꯎꯃꯪꯗ ꯄꯨꯔꯦ꯫ ꯅꯤꯡꯊꯧ ꯃꯆꯥꯃꯛꯁꯨ ꯁꯅꯥ ꯈꯣꯡꯂꯦꯡꯊꯗꯨꯅ ꯁꯥꯃꯨ ꯑꯁꯤꯕ ꯂꯩꯔꯤꯕ ꯃꯐꯝ ꯑꯗꯨ ꯇꯥꯟꯅ ꯂꯥꯛꯑꯦꯗꯣ꯫ ꯃꯅꯥꯏꯁꯤꯡꯅ ꯘꯤ ꯆꯐꯨ ꯃꯌꯥꯝ ꯑꯗꯨ ꯁꯥꯃꯨ ꯑꯁꯤꯕꯗꯨꯒꯤ ꯍꯨꯝꯖꯤꯟꯗꯨꯅ ꯂꯩꯔꯤꯕ ꯌꯥꯡꯂꯦꯟꯒꯤ ꯑꯍꯣꯕ ꯃꯈꯨꯜ ꯑꯗꯨꯗ ꯑꯣꯔꯣ ꯑꯣꯔꯣ ꯍꯩꯖꯤꯜꯂꯛꯄꯗꯒꯤ ꯉꯥꯏꯍꯥꯛ ꯂꯩꯔꯒꯗꯤ ꯁꯥꯃꯨꯒꯤ ꯑꯇꯤꯡꯕ ꯎꯟꯁꯥ ꯑꯗꯨ ꯊꯣꯠꯇꯣꯔꯛꯑꯕꯣꯏꯔꯦ꯫ ꯃꯗꯨ ꯎꯕꯗ ꯂꯝꯍꯨꯏꯅ ꯃꯅꯨꯡꯗꯒꯤ ꯂꯥꯎꯔꯛꯏ, "ꯅꯤꯡꯊꯧꯒꯤ ꯃꯅꯥꯏ ꯄꯨꯝꯅꯃꯛ, ꯑꯩ ꯍꯧꯒꯠꯄ ꯌꯥꯔꯛꯀꯗꯧꯔꯦ꯫ ꯑꯩꯅ ꯍꯧꯒꯠꯂꯛꯄꯗ ꯀꯔꯤꯒꯨꯝꯕ ꯁꯣꯏꯗꯅ ꯑꯃꯨꯛ ꯇꯨꯊꯔꯛꯑꯕꯗꯤ ꯃꯌꯥꯝ ꯁꯣꯛꯀꯅꯤ꯫ ꯑꯗꯨꯅ ꯂꯥꯞꯅ ꯂꯥꯞꯅ ꯍꯟꯗꯣꯛꯄꯤꯌꯨ꯫" ꯃꯌꯥꯝ ꯄꯨꯝꯅꯃꯛ ꯍꯟꯗꯣꯛꯅꯔꯦ꯫ ꯆꯦꯛꯁꯤꯟꯅ ꯁꯦꯝ ꯁꯥꯗꯨꯅ ꯂꯩꯅꯔꯦꯗꯣ꯫ ꯃꯌꯥꯝ ꯍꯟꯗꯣꯛꯅꯈ꯭ꯔꯦ ꯍꯥꯏꯕꯁꯤ ꯈꯪꯂꯕꯗ ꯂꯝꯍꯨꯏꯅ ꯇꯥꯟꯖꯥ ꯑꯃ ꯌꯦꯡꯂꯒ ꯁꯥꯃꯨꯒꯤ ꯃꯕꯨꯛ ꯃꯅꯨꯡꯗꯒꯤ ꯂꯩꯖꯕꯤ ꯊꯥꯗꯨꯅ ꯑꯃꯨꯛꯇꯪ ꯐꯔꯪ ꯂꯥꯎꯅ ꯆꯣꯡꯊꯔꯛꯄꯕꯨ ꯏꯀꯣꯏ ꯀꯣꯏꯁꯤꯟꯗꯨꯅ ꯂꯩꯔꯝꯕ ꯄꯨꯝꯅꯃꯛꯇꯨ ꯂꯧꯁꯤꯡꯒ ꯄꯨꯝꯃꯥꯡ ꯃꯥꯡꯗꯨꯅ ꯉꯥꯏꯍꯥꯛ ꯆꯉꯛꯅꯗꯨꯅ ꯂꯩꯈꯤꯕ ꯑꯣꯏꯔꯦ꯫ ꯂꯝꯍꯨꯏ ꯑꯗꯨ ꯄꯜꯂꯝꯗ꯭ꯔꯦ꯫ ꯃꯌꯥꯝ ꯃꯔꯛ ꯐꯥꯎꯗꯨꯅ ꯎꯃꯪꯂꯣꯝꯗ ꯒ꯭ꯔꯣꯡ ꯆꯦꯟꯁꯤꯟꯈ꯭ꯔꯦ꯫ ꯅꯤꯡꯊꯧꯒꯤ ꯃꯅꯥꯏꯁꯤꯡ ꯑꯗꯨꯅ ꯃꯈꯨꯠ ꯆꯥꯕ ꯈꯨꯠꯂꯥꯏ ꯑꯃꯃꯝ ꯄꯥꯏꯗꯨꯅ "ꯍꯥꯠꯂꯣ, ꯍꯥꯠꯂꯣ" ꯍꯥꯏꯗꯨꯅ ꯄꯧ ꯅꯝꯗꯨꯅ ꯇꯥꯟꯅꯔꯛꯄꯕꯨ ꯂꯝꯍꯨꯏ ꯑꯗꯨ ꯍꯤꯡꯐꯝ ꯂꯩꯇ꯭ꯔꯦꯗꯣ꯫ ꯃꯥꯅ ꯅꯨꯡꯁꯥ ꯁꯣꯔ ꯊꯕꯦꯠ ꯊꯕꯦꯠ ꯍꯣꯟꯗꯨꯅ ꯃꯣꯡꯁꯣꯡ ꯃꯔꯛꯇꯨꯗ ꯆꯦꯜꯂꯛꯄꯗ ꯀꯩ ꯑꯃ ꯑꯣꯛꯅꯔꯦ꯫ ꯀꯩ ꯑꯗꯨꯅ ꯃꯉꯣꯟꯗ, "ꯀꯔꯤ ꯇꯧꯔꯦ ꯃꯔꯨꯞ ꯂꯝꯍꯨꯏ? ꯅꯪꯅ ꯑꯗꯨꯛ ꯐꯤꯡꯅ ꯅꯨꯡꯁꯥ ꯊꯕꯦꯠ ꯊꯕꯦꯠ ꯍꯣꯟꯗꯨꯅ ꯆꯦꯜꯂꯛꯏꯗꯨꯕꯣ? ꯀꯅꯥꯅ ꯅꯪꯕꯨ ꯇꯥꯟꯅꯔꯛꯄꯒꯦ?" ꯍꯪꯂꯛꯄꯗ ꯂꯝꯍꯨꯏꯅ, "ꯍꯣ, ꯅꯤꯡꯊꯧꯒꯤ ꯃꯆꯥꯅꯨꯄꯤꯗꯣ ꯑꯩꯉꯣꯟꯗ ꯄꯤꯒꯦꯌꯦ꯫ ꯑꯗꯨꯗ ꯑꯩꯅ ꯌꯥꯗꯗꯨꯅ ꯆꯦꯜꯂꯛꯄꯗ ꯃꯈꯣꯏ ꯃꯌꯥꯝ ꯆꯪꯗꯨꯅ ꯇꯥꯟꯅꯔꯤꯕ" ꯍꯥꯏꯅ ꯈꯨꯝꯃꯕ ꯑꯣꯏꯔꯦ꯫ ꯀꯩꯅ, "ꯑꯦ, ꯑꯗꯨꯒꯤ ꯑꯣꯏꯔꯗꯤ ꯑꯩ ꯂꯧꯒꯦꯅꯦ꯫" ꯂꯝꯍꯨꯏꯅ, "ꯐꯩ, ꯑꯗꯨꯗꯤ ꯆꯠꯁꯤ, ꯑꯩ ꯅꯪꯒꯟꯗ ꯇꯣꯡꯂꯒꯦ꯫" ꯑꯁꯤ ꯍꯥꯏꯅꯗꯨꯅ ꯀꯩꯅ ꯂꯝꯍꯨꯏꯕꯨ ꯃꯅꯪꯒꯟꯗ ꯇꯣꯡꯍꯜꯂꯒ ꯃꯌꯥꯝ ꯂꯥꯛꯂꯤꯕ ꯃꯐꯝ ꯑꯗꯣꯝꯗ ꯂꯥꯛꯂꯦ꯫ ꯃꯈꯣꯏ ꯑꯅꯤꯕꯨ ꯍꯦꯛ ꯎꯕꯗ ꯃꯌꯥꯝꯅ ꯆꯩꯊꯨꯞ ꯆꯩꯔꯥꯡ ꯂꯣꯏꯅꯅ "ꯍꯥꯠꯂꯣ, ꯍꯥꯠꯂꯣ" ꯍꯥꯏꯗꯨꯅ ꯐꯨꯖꯤꯟꯅꯔꯛꯄꯗ ꯀꯩꯅ, "ꯃꯌꯥꯝ ꯑꯃꯨꯛꯇ ꯉꯥꯏꯕꯤꯈꯣ, ꯑꯩ ꯃꯌꯥꯝꯅ ꯍꯥꯏꯔꯤꯕ ꯄꯨꯝꯅꯃꯛ ꯌꯥꯖꯔꯦ꯫ ꯑꯩ ꯁꯣꯏꯗꯅ ꯅꯤꯡꯊꯧꯒꯤ ꯃꯆꯥꯅꯨꯄꯤ ꯂꯨꯍꯣꯡꯖꯒꯅꯤ꯫" ꯐꯅ ꯍꯥꯏꯖꯩ ꯍꯥꯏꯗꯨꯉꯥꯏ ꯃꯥꯒꯤ ꯋꯥꯒ ꯇꯥꯗꯅ ꯃꯌꯥꯝꯗꯨ ꯃꯈꯣꯏ ꯑꯅꯤ ꯇꯝꯅ ꯐꯨꯖꯤꯜꯂꯛꯑꯦꯗꯣ꯫ ꯇꯥꯟꯖꯥ ꯌꯦꯡꯗꯨꯅ ꯂꯝꯍꯨꯏꯅ ꯀꯩꯒꯤ ꯃꯅꯪꯒꯟꯗꯒꯤ ꯐꯠ ꯂꯥꯎꯅ ꯍꯨꯟꯈ꯭ꯔꯒ ꯃꯤꯌꯥꯝ ꯑꯗꯨ ꯂꯥꯟꯊꯣꯛꯇꯨꯅ ꯆꯦꯟꯈ꯭ꯔꯦꯗꯣ꯫ ꯂꯥꯏꯕꯛ ꯊꯤꯕ ꯑꯄꯪꯕ ꯀꯩ ꯑꯗꯨ ꯃꯤꯌꯥꯝ ꯆꯪꯗꯨꯅ ꯍꯥꯠꯇꯣꯛꯈ꯭ꯔꯦ꯫ ꯑꯁꯤꯡꯕ ꯂꯝꯍꯨꯏꯅ ꯃꯊ꯭ꯋꯥꯏ ꯍꯤꯡꯗꯨꯅ ꯅꯨꯡꯉꯥꯏꯅ ꯄꯥꯟꯈꯤꯕ ꯑꯣꯏꯔꯦ꯫ ꯑꯄꯪꯕ ꯂꯥꯂꯣꯏꯅꯩ ꯍꯥꯏꯕꯗꯨꯅꯤ꯫ ꯑꯁꯤꯡꯕ ꯂꯝꯍꯨꯏꯒꯤ ꯅꯝꯊꯥꯛ ꯂꯥꯡꯗ ꯐꯥꯔꯕ ꯀꯩ ꯃꯔꯥꯜ ꯏꯔꯩ ꯂꯩꯇꯅ ꯃꯤꯌꯥꯝꯅ ꯍꯥꯠꯇꯨꯅ ꯁꯤꯈꯤ꯫